ꯅꯪꯕꯨ ꯉꯁꯤ ꯎꯕ ꯐꯪꯖꯕ ꯑꯩ ꯌꯥꯝꯅ ꯅꯨꯡꯉꯥꯏ. ꯑꯩ ꯌꯥꯝ ꯍꯔꯥꯎꯏ. ꯉꯁꯤꯒꯤ ꯅꯨꯃꯤꯠꯁꯤꯅ ꯑꯩꯕꯨ ꯑꯃꯨꯛ ꯋꯥꯍꯜꯂꯦ. ꯍꯧꯈ꯭ꯔꯕ ꯋꯥꯔꯤ ꯀꯌꯥ ꯉꯁꯤꯗꯤ ꯅꯧꯍꯧꯅ ꯅꯤꯡꯁꯤꯡꯍꯜꯂꯦ. ꯑꯇꯤꯌꯥꯗ ꯊꯥ ꯊꯋꯥꯟꯃꯤꯆꯥꯛ ꯊꯣꯛꯈꯤꯗꯕ ꯅꯨꯃꯤꯠꯇꯤ ꯌꯥꯎꯔꯝꯕ ꯌꯥꯏ. ꯑꯗꯨꯒ ꯑꯩꯒꯤ ꯏꯐꯝꯗꯒꯤ ꯂꯝ ꯂꯥꯟꯕ ꯑꯣꯏꯈ꯭ꯔꯕ ꯅꯪꯁꯦ ꯑꯩꯅ ꯅꯤꯡꯁꯤꯡꯈꯤꯗꯕ ꯅꯨꯃꯤꯠꯇꯤ ꯌꯥꯎꯈꯤꯗꯦ. ꯏꯔꯥ ꯂꯩꯕ ꯑꯃꯒꯨꯝ ꯅꯪꯒꯤ ꯅꯐꯝꯗ ꯋꯥꯍꯩ ꯑꯃꯐꯥꯎ ꯍꯥꯏꯕ ꯉꯝꯗꯦ. ꯑꯋꯥꯕ ꯀꯌꯥ ꯈꯥꯡꯗꯨꯅ ꯂꯥꯛꯄꯅꯤ. ꯑꯗꯨꯕꯨ ꯑꯩꯒꯤ ꯏꯐꯝꯗꯒꯤ ꯂꯥꯞꯅ ꯂꯩꯈ꯭ꯔꯕ ꯅꯪꯕꯨꯗꯤ ꯑꯩꯅ ꯑꯍꯤꯡ ꯈꯨꯗꯤꯡ ꯅꯪꯇꯕꯨ ꯅꯤꯡꯁꯤꯡꯗꯨꯅ ꯃꯤꯠꯂꯨꯗꯒꯤ ꯄꯤꯔꯥꯡ ꯁꯤꯟꯗꯨꯅ ꯂꯣꯏꯈ꯭ꯔꯕ ꯍꯧꯈ꯭ꯔꯕ ꯋꯥꯔꯤ ꯀꯌꯥ ꯅꯤꯡꯁꯤꯡꯗꯨꯅ ꯀꯞꯆꯕ ꯅꯠꯇꯅ ꯎꯄꯥꯏ ꯂꯩꯈꯤꯗꯦ. ꯌꯥꯔꯦ, ꯇꯣꯛꯑꯣ. ꯑꯩ ꯇꯥꯕ ꯉꯝꯗ꯭ꯔꯦ. ꯈꯥꯡꯕꯒꯤ ꯄꯥꯡꯒꯜ ꯂꯩꯔꯛꯇ꯭ꯔꯦ. ꯍꯧꯈ꯭ꯔꯕꯁꯤꯡꯕꯨ ꯑꯃꯨꯛ ꯅꯤꯡꯁꯤꯡꯂꯨꯕꯒꯤ ꯀꯥꯟꯅꯕꯁꯦ ꯀꯔꯤꯅꯣ? ꯑꯩꯈꯣꯏ ꯑꯅꯤꯒꯤ ꯃꯔꯛꯇ ꯂꯝꯂꯥꯟꯕ ꯍꯥꯏꯕꯗꯣ ꯑꯣꯏꯔꯦ. ꯑꯩꯅ ꯇꯁꯦꯡꯅꯃꯛ ꯂꯥꯟꯈꯤꯗꯕ ꯑꯣꯏꯔꯕꯗꯤ ꯅꯪ ꯑꯩꯒꯤ ꯅꯥꯛꯇ ꯑꯃꯨꯛ ꯍꯜꯂꯛꯈꯣꯀꯣ.